ꯁꯛꯈꯪꯗꯕ ꯈꯨꯠꯂꯥꯏ ꯄꯥꯏꯕꯁꯤꯡꯅ ꯆꯠꯊꯔꯛꯈꯤꯕ ꯑꯦꯝꯕꯨꯁꯇ ꯀꯨꯀꯤ ꯐꯨꯔꯨꯞꯀꯤ ꯆꯔꯆ ꯂꯤꯗꯔ ꯌꯥꯎꯅ ꯃꯤꯑꯣꯏ ꯑꯍꯨꯝ ꯂꯩꯈꯤꯗ꯭ꯔꯦ, ꯈꯔ ꯑꯃꯅ ꯑꯁꯣꯛꯄ ꯅꯪꯈ꯭ꯔꯦ꯫ ꯊꯧꯗꯣꯛ ꯑꯗꯨꯒꯤ ꯃꯥꯌꯣꯛꯇ ꯇꯣꯉꯥꯟ ꯇꯣꯉꯥꯟꯕ ꯂꯨꯞꯁꯤꯡꯅ ꯀꯥꯡꯄꯣꯛꯄꯤ ꯗꯤꯁꯇ꯭ꯔꯤꯛꯇ ꯁꯠꯗꯥꯎꯟ ꯂꯥꯎꯊꯣꯛꯈ꯭ꯔꯦ꯫ ꯊꯧꯗꯣꯛ ꯑꯗꯨꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ, ꯊꯧꯗꯣꯛ ꯑꯗꯨ ꯉꯁꯤ ꯑꯌꯨꯛ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯠꯖꯤꯝ ꯑꯃꯁꯨꯡ ꯀꯣꯠꯂꯦꯟ ꯈꯨꯜ ꯑꯅꯤꯒꯤ ꯃꯔꯛꯇ ꯊꯣꯛꯈꯤꯕꯅꯤ꯫ ꯂꯥꯏꯕꯛ ꯊꯤꯕ ꯊꯧꯗꯣꯛ ꯑꯗꯨꯗ ꯃꯅꯤꯄꯨꯔ ꯕꯦꯞꯇꯤꯁ ꯀꯟꯚꯦꯟꯁꯟꯒꯤ ꯁꯦꯀ꯭ꯔꯦꯇꯔꯤ ꯑꯣꯏꯔꯝꯕ ꯑꯗꯨꯒ ꯍꯧꯖꯤꯛꯅ ꯊꯥꯗꯧ ꯕꯦꯞꯇꯤꯁ ꯑꯦꯁꯣꯁꯤꯌꯦꯁꯟꯒꯤ ꯂꯤꯗꯔ ꯑꯃꯁꯨ ꯑꯣꯏꯔꯤꯕ ꯔꯦꯚꯔꯦꯟ ꯚꯤ ꯁꯤꯠꯂꯧ ꯌꯥꯎꯅ ꯑꯇꯣꯞꯄ ꯃꯤꯑꯣꯏ ꯃꯔꯤ ꯃꯐꯝ ꯑꯗꯨꯃꯛꯇꯗ ꯂꯩꯈꯤꯗꯕꯅꯤ꯫ ꯑꯗꯨꯒ ꯃꯤꯑꯣꯏ ꯈꯔꯅ ꯑꯁꯣꯛꯄ ꯅꯪꯈꯤꯕꯅꯤ ꯍꯥꯏꯔꯤ꯫ ꯑꯁꯣꯛꯄ ꯅꯪꯂꯕꯁꯤꯡ ꯑꯗꯨ ꯔꯦꯚꯔꯦꯟ ꯑꯦꯁ.ꯑꯦꯝ. ꯍꯥꯎꯄꯨ, ꯔꯦꯚꯔꯦꯟ ꯍꯦꯀꯥꯏ ꯁꯤꯝꯇꯦ, ꯔꯦꯚꯔꯦꯟ ꯀꯥꯏꯒꯧꯂꯨꯟ ꯔꯤꯖꯥꯔꯚ, ꯔꯦꯚꯔꯦꯟ ꯄꯥꯎꯊꯥꯡ, ꯄꯥꯁꯇꯔ ꯄꯥꯎꯒꯧ ꯑꯃꯗꯤ ꯒꯥꯔꯤ ꯗ꯭ꯔꯥꯏꯚꯔ ꯂꯦꯂꯦꯟ ꯑꯃꯁꯨꯡ ꯒꯧꯃꯥꯡ ꯑꯣꯏꯒꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯆꯨꯔꯆꯥꯟꯄꯨꯔꯒꯤ ꯂꯨꯆꯤꯡꯕꯁꯤꯡ ꯑꯗꯨ ꯆꯨꯔꯆꯥꯟꯄꯨꯔꯒꯤ ꯆꯤꯡꯈꯣꯡꯄꯥꯡꯗ ꯌꯨꯅꯥꯏꯇꯦꯗ ꯕꯦꯞꯇꯤꯁ ꯀꯟꯚꯦꯟꯁꯟꯗ ꯁꯔꯨꯛ ꯌꯥꯔꯨꯔꯕ ꯃꯇꯨꯡ ꯒꯥꯔꯤ ꯑꯅꯤꯗ ꯀꯥꯡꯄꯣꯛꯄꯤ ꯇꯝꯅ ꯍꯜꯂꯛꯄꯅꯤ꯫ ꯃꯗꯨꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯀꯣꯠꯖꯤꯝ ꯑꯃꯁꯨꯡ ꯀꯣꯠꯂꯦꯟ ꯑꯅꯤꯒꯤ ꯃꯔꯛꯇ ꯁꯛꯈꯪꯗꯕ ꯈꯨꯠꯂꯥꯏ ꯄꯥꯏꯕꯁꯤꯡꯅ ꯅꯣꯡꯃꯩ ꯔꯥꯎꯟ ꯀꯌꯥ ꯀꯥꯞꯁꯤꯜꯂꯛꯈꯤꯕꯅꯤ ꯍꯥꯏꯔꯤ꯫ ꯅꯥꯀꯜ ꯑꯃꯔꯣꯝꯗ ꯊꯧꯗꯣꯛ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯂꯗꯨꯅ ꯀꯥꯡꯄꯣꯛꯄꯤꯗ ꯕꯦꯁ ꯇꯧꯕ ꯊꯥꯗꯧꯒꯤ ꯕꯣꯗꯤꯁꯤꯡꯅ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯌꯥꯎꯅ ꯁꯗꯔ ꯍꯤꯜꯁ ꯑꯦꯔꯤꯌꯥꯗ ꯈꯨꯗꯛꯇꯒꯤ ꯁꯠꯗꯥꯎꯟ ꯇꯧꯔꯦ ꯍꯥꯏꯅ ꯂꯥꯎꯊꯣꯛꯈ꯭ꯔꯦ꯫ ꯅꯥꯀꯜ ꯑꯃꯔꯣꯝꯗ ꯈꯨꯗꯛꯇ ꯂꯥꯎꯊꯣꯔꯛꯈꯤꯕ ꯁꯠꯗꯥꯎꯟ ꯑꯁꯤꯅ ꯃꯔꯝ ꯑꯣꯏꯔꯒ ꯍꯥꯏꯔꯤꯕ ꯂꯝꯕꯤ ꯄꯔꯤꯡ ꯑꯁꯤꯗ ꯂꯅꯥꯏ ꯒꯥꯔꯤ ꯀꯌꯥꯃꯔꯨꯝ ꯄꯜꯂꯒ ꯂꯩꯅꯈ꯭ꯔꯦ ꯍꯥꯏꯔꯤ꯫ This is an immediate information to the public that the Thadou body has immediately called for a total shutdown in Sadar Hills regarding the killing of the Thadou Baptist Association leader, church leader from between Kotlen and Kotjim this morning on the 13th of May 2026.